ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯅꯤꯄꯨꯔ ꯍꯧꯖꯤꯛ ꯅꯥꯀꯜ ꯑꯃꯗ ꯅꯧꯅ ꯁꯦꯝꯕ ꯒꯣꯔꯃꯦꯟꯅ ꯃꯇꯝ ꯁꯥꯡꯅꯗꯒꯤ ꯀꯥꯡꯂꯨꯞꯁꯤꯡꯒꯤ ꯃꯔꯛꯇ ꯂꯩꯔꯛꯂꯤꯕ ꯒꯦꯞ ꯑꯁꯤꯕꯨ ꯃꯦꯟꯁꯤꯟꯅꯅꯕ ꯍꯣꯠꯅꯔꯤ꯫ CM ꯌꯨꯝꯅꯥꯝ ꯈꯦꯝꯆꯥꯟꯅ ꯖꯤꯔꯤꯕꯥꯝꯗ ꯆꯠꯇꯨꯅ ꯀꯥꯡꯂꯨꯞꯀꯤ ꯏꯔꯥꯡꯅ ꯁꯣꯛꯍꯜꯂꯕ ꯃꯩꯇꯩ ꯑꯃꯗꯤ ꯀꯨꯀꯤ IDPꯁꯤꯡꯒ ꯊꯦꯡꯅꯗꯨꯅ ꯃꯈꯣꯏꯒꯤ ꯑꯋꯥꯕ ꯋꯥꯔꯤ ꯇꯥꯗꯨꯅ ꯑꯃꯨꯛ ꯅꯧꯍꯧꯅꯅ ꯑꯐꯕ ꯃꯔꯤ ꯄꯨꯔꯛꯅꯕ ꯍꯣꯠꯅꯔꯤ꯫ ꯑꯗꯨꯒ ꯑꯇꯣꯞꯄ ꯅꯥꯀꯜ ꯑꯃꯗꯅ ꯎꯈ꯭ꯔꯨꯜꯒꯤ ꯂꯤꯇꯥꯟ ꯈꯨꯟꯗ ꯀꯨꯀꯤ ꯑꯃꯗꯤ ꯅꯥꯒꯥꯁꯤꯡꯒꯤ ꯃꯔꯛꯇ ꯌꯨꯝ ꯃꯩ ꯊꯥꯅꯔꯤ꯫ ꯍꯥꯟꯅꯒꯤ ꯃꯩ ꯊꯥꯈꯤꯕ ꯌꯨꯝꯁꯤꯡ ꯐꯥꯎꯕ ꯁꯥꯕ ꯂꯣꯏꯗ꯭ꯔꯤꯉꯩꯗ ꯍꯧꯖꯤꯛ ꯑꯃꯨꯛ ꯅꯧꯍꯧꯅꯅ ꯌꯨꯝ ꯃꯩ ꯊꯥꯅꯔꯤ꯫ ꯃꯁꯤꯒꯤ ꯃꯇꯥꯏꯗ IDPꯁꯤꯡꯒꯤ ꯃꯁꯤꯡ ꯍꯦꯟꯒꯠꯍꯜꯂꯤ꯫ ꯍꯥꯟꯅꯒꯤ ꯑꯁꯣꯛꯄ ꯑꯃ ꯐꯥꯎꯕ ꯐꯠꯇ꯭ꯔꯤꯉꯩꯗ ꯑꯃꯨꯛ ꯅꯧꯍꯧꯅ ꯑꯁꯣꯛꯄ ꯂꯥꯛꯂꯤ꯫ ꯍꯥꯟꯅꯒꯤ ꯐꯒꯦ ꯍꯦꯛ ꯇꯧꯔꯛꯄꯒ ꯑꯅꯧꯕ ꯑꯃ ꯑꯃꯨꯛ ꯍꯧꯔꯛꯂꯤ꯫ ꯂꯤꯇꯥꯟꯒꯤ ꯊꯧꯗꯣꯛ ꯑꯁꯤꯗ ꯀꯨꯀꯤꯁꯤꯡꯅꯁꯨ ꯃꯈꯣꯏꯒꯤ ꯑꯣꯏꯕ ꯋꯥꯐꯝ ꯀꯌꯥ ꯊꯝꯂꯛꯂꯤ, ꯑꯗꯨꯒ ꯅꯥꯒꯥꯁꯤꯡꯅꯁꯨ ꯃꯈꯣꯏꯒꯤ ꯋꯥꯔꯣꯜ ꯀꯌꯥ ꯐꯣꯡꯗꯣꯔꯛꯂꯤ꯫ NSCNꯅ ꯍꯥꯏꯔꯤ, ꯊꯧꯗꯣꯛ ꯑꯁꯤ ꯀꯨꯀꯤ ꯃꯤꯂꯤꯇꯦꯟꯠꯁꯤꯡ ꯑꯃꯗꯤ ꯏꯟꯗꯤꯌꯟ ꯁꯦꯀ꯭ꯌꯨꯔꯤꯇꯤ ꯐꯣꯔꯁꯁꯤꯡꯒꯤ ꯁ꯭ꯀꯣꯔꯆ ꯑꯥꯔꯊ ꯇꯦꯛꯇꯤꯛ, ꯍꯥꯏꯕꯗꯤ ꯑꯗꯨꯒꯨꯝꯕ ꯃꯤꯂꯤꯇꯔꯤ ꯁ꯭ꯇ꯭ꯔꯦꯇꯦꯖꯤ ꯑꯃ, ꯃꯁꯤꯗ ꯌꯦꯛꯅꯕꯒꯤ ꯃꯤꯂꯤꯇꯔꯤ ꯄꯥꯋꯔ ꯃꯥꯡꯍꯟꯕꯅꯤ ꯍꯥꯏꯔꯤ꯫ NSCNꯅ ꯍꯥꯏ, ꯂꯤꯇꯥꯟ ꯃꯩ ꯆꯥꯛꯄꯒꯤ ꯏꯁꯨ ꯑꯁꯤꯗ ꯀꯨꯀꯤ ꯐ꯭ꯔꯟꯇꯜ ꯑꯣꯔꯒꯅꯥꯏꯖꯦꯁꯟꯁꯤꯡꯅ ꯎꯠꯂꯤꯕ ꯄꯤꯛꯆꯔ ꯑꯁꯤ ꯔꯤꯌꯦꯂꯤꯇꯤꯗꯒꯤ ꯂꯥꯞꯄ ꯑꯔꯥꯟꯕ ꯄꯤꯛꯆꯔꯅꯤ꯫ ꯁꯦꯀ꯭ꯌꯨꯔꯤꯇꯤ ꯐꯣꯔꯁꯁꯤꯡꯒ ꯈꯨꯠ ꯁꯝꯅꯕ ꯑꯁꯤ ꯌꯥꯝꯅ ꯏꯀꯥꯏꯅꯤꯡꯉꯥꯏꯅꯤ꯫ ꯊꯧꯗꯣꯛ ꯑꯁꯤ ꯃꯁꯤꯗꯒꯤ ꯍꯧꯈꯤ ꯃꯗꯨꯗꯤ ꯀꯨꯀꯤ ꯌꯨ ꯉꯥꯎꯕꯁꯤꯡꯅ ꯇꯥꯡꯈꯨꯜ ꯑꯃꯕꯨ ꯐꯨꯈꯤ꯫ ꯃꯁꯤ ꯀꯨꯀꯤ ꯃꯤꯂꯤꯇꯦꯟꯠꯁꯤꯡꯅ ꯁꯦꯀ꯭ꯌꯨꯔꯤꯇꯤ ꯐꯣꯔꯁꯁꯤꯡꯒ ꯈꯨꯠ ꯁꯝꯅꯅꯕ ꯑꯃꯗꯤ ꯇꯥꯡꯈꯨꯜꯒꯤ ꯌꯨꯝꯁꯤꯡꯕꯨ ꯇꯥꯔꯒꯦꯠ ꯇꯧꯅꯅꯕꯒꯤ ꯇꯥꯟꯖꯥ ꯑꯃ ꯑꯣꯏꯅ ꯁꯤꯖꯤꯟꯅꯈꯤ꯫ ꯁꯦꯀ꯭ꯌꯨꯔꯤꯇꯤ ꯐꯣꯔꯁꯁꯤꯡ ꯑꯣꯄꯟ ꯑꯣꯏꯅ ꯀꯨꯀꯤ ꯃꯤꯂꯤꯇꯦꯟꯠꯁꯤꯡꯒ ꯄꯨꯟꯕ ꯎꯈꯤ꯫ ꯃꯈꯣꯏꯒꯤ ꯃꯅꯨꯡꯗ ꯈꯔꯅ ꯁꯛ ꯂꯣꯠꯅꯅꯕ ꯃꯥꯁꯛ ꯎꯞꯄ ꯎꯔꯝꯃꯤ꯫ ꯄꯨꯝꯅꯃꯛꯁꯤꯅ ꯃꯌꯦꯛ ꯁꯦꯡꯅ ꯎꯠꯂꯤ ꯃꯗꯨꯗꯤ ꯀꯨꯀꯤ ꯃꯤꯂꯤꯇꯦꯟꯠꯁꯤꯡ ꯍꯣꯝ ꯃꯤꯅꯤꯁꯇ꯭ꯔꯤ, ꯚꯥꯔꯠ ꯁꯔꯀꯥꯔꯗꯒꯤ ꯒ꯭ꯔꯤꯟ ꯁꯤꯒꯅꯦꯜ ꯐꯪꯕꯒ ꯂꯣꯏꯅꯅ ꯁꯦꯀ꯭ꯌꯨꯔꯤꯇꯤ ꯐꯣꯔꯁꯁꯤꯡꯅ ꯉꯥꯛꯄ ꯁꯦꯟꯕ ꯎꯔꯤ꯫ ꯃꯔꯝ ꯑꯁꯤꯅ ꯃꯁꯤ ꯇꯥꯡꯈꯨꯜ ꯅꯥꯒꯥꯁꯤꯡꯒꯤ ꯃꯥꯌꯣꯛꯇ ꯀꯨꯀꯤ ꯃꯤꯂꯤꯇꯦꯟꯠꯁꯤꯡꯅ ꯍꯥꯟꯅ ꯄ꯭ꯂꯥꯟ ꯇꯧꯗꯨꯅ ꯊꯥꯈꯤꯕ ꯃꯩꯅꯤ꯫ ꯊꯧꯗꯣꯛ ꯑꯁꯤꯕꯨ ꯂꯥꯟꯅ ꯎꯠꯄ ꯍꯩꯕ ꯃꯈꯣꯏꯒꯤ ꯅꯣꯔꯃꯦꯜ ꯑꯣꯏꯕ ꯃꯑꯣꯡꯗ ꯀꯨꯀꯤ ꯑꯣꯔꯒꯅꯥꯏꯖꯦꯁꯟꯁꯤꯡꯅ ꯚꯤꯛꯇꯤꯝ ꯀꯥꯔꯗ ꯁꯥꯟꯅꯗꯨꯅ ꯇꯥꯡꯈꯨꯜꯁꯤꯡꯗ NSCNꯒꯤ ꯁꯄꯣꯔꯠꯅ ꯀꯨꯀꯤꯒꯤ ꯌꯨꯝꯁꯤꯡ ꯃꯩ ꯊꯥꯕꯒꯤ ꯃꯔꯥꯜ ꯁꯤꯔꯤ꯫ NSCNꯅ ꯍꯥꯏ, so called World Kuki Zo Intellectual Council, WKZICꯅ ꯃꯁꯤ ꯐꯥꯎꯕ ꯎꯠꯂꯤ ꯃꯗꯨꯗꯤ ꯚꯥꯔꯠꯀꯤ ꯄ꯭ꯔꯥꯏꯝ ꯃꯤꯅꯤꯁꯇꯔꯗ ꯆꯤꯊꯤ ꯏꯗꯨꯅ ꯇꯥꯡꯈꯨꯜꯁꯤꯡ ꯑꯃꯗꯤ NSCNꯕꯨ ꯊꯧꯗꯣꯛ ꯑꯁꯤꯒꯤ ꯃꯔꯥꯜ ꯁꯤꯗꯨꯅ ꯃꯁꯥꯕꯨ ꯚꯤꯛꯇꯤꯝ ꯑꯣꯏꯅ ꯎꯠꯂꯤ꯫ ꯑꯗꯨꯕꯨ ꯑꯁꯦꯡꯕ ꯋꯥꯔꯤꯗꯤ ꯃꯁꯤꯅꯤ, ꯃꯗꯨꯗꯤ ꯏꯟꯗꯤꯌꯟ ꯁꯦꯀ꯭ꯌꯨꯔꯤꯇꯤ ꯐꯣꯔꯁꯁꯤꯡꯅ ꯀꯨꯀꯤ ꯃꯤꯂꯤꯇꯦꯟꯠꯁꯤꯡꯒꯤ ꯃꯇꯦꯡ ꯇꯧꯗꯨꯅ ꯇꯥꯡꯈꯨꯜꯁꯤꯡꯒꯤ ꯌꯨꯝ ꯃꯩ ꯊꯥꯈꯤ꯫ ꯃꯁꯤ ꯔꯨꯜ ꯑꯣꯐ ꯂꯣꯕꯨ ꯊꯨꯒꯥꯏꯕꯅꯤ ꯑꯃꯗꯤ ꯍ꯭ꯌꯨꯃꯦꯟ ꯔꯥꯏꯠꯁꯀꯤ ꯚꯥꯏꯑꯣꯂꯦꯁꯟꯅꯤ꯫ NSCNꯅ ꯍꯥꯏꯔꯤ, ꯂꯤꯇꯥꯟꯒꯤ ꯇꯥꯡꯈꯨꯜꯁꯤꯡꯗ ꯇꯝꯊꯤꯔꯕ ꯑꯦꯒ꯭ꯔꯦꯁꯟ ꯑꯁꯤꯅ ꯐꯤꯚꯝ ꯑꯁꯤ ꯂꯦꯞꯈ꯭ꯔꯦ, ꯃꯗꯨꯗꯤ ꯃꯁꯤꯅ NSCN Litan ꯃꯩ ꯊꯥꯕꯒꯤ ꯏꯁꯨ ꯑꯁꯤꯕꯨ ꯅꯥꯒꯥ ꯅꯦꯁꯟꯒꯤ ꯃꯥꯌꯣꯛꯇ ꯇꯧꯕ ꯑꯦꯒ꯭ꯔꯦꯁꯟꯒꯤ ꯁꯤꯝꯕꯜ ꯑꯣꯏꯅ ꯂꯧꯕ ꯇꯥꯔꯤ꯫ ꯃꯁꯤꯗ ꯚꯥꯔꯠ ꯁꯔꯀꯥꯔꯅ ꯅꯥꯒꯥꯁꯤꯡꯒꯤ ꯄꯣꯂꯤꯇꯤꯀꯦꯜ ꯔꯥꯏꯠꯁꯀꯤ ꯃꯥꯌꯣꯛꯇ ꯀꯨꯀꯤ ꯃꯤꯂꯤꯇꯦꯟꯠꯁꯤꯡꯕꯨ ꯑꯦꯗꯚꯥꯟꯁ ꯐ꯭ꯔꯟꯠ ꯑꯣꯏꯅ ꯁꯤꯖꯤꯟꯅꯔꯤ꯫ ꯃꯔꯝ ꯑꯁꯤꯅ NSCN situation ꯈꯨꯗꯤꯡꯃꯛꯇ ꯏꯁꯣꯔꯅ ꯄꯤꯕ ꯅꯥꯒꯥ ꯅꯦꯁꯟꯒꯤ ꯂꯝꯒꯤ ꯗꯤꯐꯦꯟꯒꯤꯗꯃꯛ ꯂꯦꯡꯗꯅ ꯂꯦꯞꯀꯅꯤ꯫ ꯑꯗꯨꯒ ꯑꯇꯣꯞꯄ ꯅꯥꯀꯜ ꯑꯃꯗꯅ ꯀꯨꯀꯤ ꯅꯦꯁꯅꯦꯜ ꯑꯥꯔꯃꯤ, KNA-Bꯅ ꯊꯧꯗꯣꯛ ꯑꯁꯤꯗ ꯀꯝꯃꯨꯅꯤꯇꯤ ꯑꯅꯤꯗ ꯀꯟꯇ꯭ꯔꯣꯜ ꯇꯧꯅꯅꯕ ꯑꯃꯗꯤ ꯇꯦꯟꯁꯟ ꯍꯦꯟꯒꯠꯇꯅꯕ ꯑꯄꯤꯜ ꯇꯧꯔꯤ꯫ KNA-Bꯅ ꯃꯁꯤ ꯍꯥꯏꯔꯤ ꯃꯗꯨꯗꯤ ꯂꯤꯇꯥꯟꯒꯤ ꯊꯧꯗꯣꯛ ꯑꯁꯤ ꯀꯝꯃꯨꯅꯦꯜ ꯀꯟꯐ꯭ꯂꯤꯛ ꯅꯠꯇꯦ, ꯃꯁꯤ ꯃꯤꯑꯣꯏ ꯈꯔꯒꯤ ꯃꯔꯛꯇ ꯊꯣꯛꯄ ꯗꯤꯁꯄ꯭ꯌꯨꯠ ꯑꯃꯗꯒꯤ ꯍꯧꯈꯤ ꯑꯃꯗꯤ ꯂꯣꯀꯦꯜ ꯀꯟꯇꯦꯛꯁꯇꯒꯤ ꯍꯦꯟꯗꯣꯛꯇꯨꯅ ꯌꯦꯡꯂꯣꯏꯗꯕꯅꯤ ꯑꯃꯗꯤ ꯃꯁꯤꯕꯨ ꯑꯃꯨꯛ ꯍꯦꯟꯅ ꯁꯥꯡꯗꯣꯛꯍꯜꯂꯣꯏꯗꯕꯅꯤ꯫ ꯊꯧꯗꯣꯛ ꯑꯁꯤꯕꯨ ꯄꯥꯛ ꯆꯥꯎꯕ ꯏꯊꯅꯤꯛ ꯀꯟꯐ꯭ꯂꯤꯛꯇ ꯑꯣꯟꯊꯣꯛꯅꯕ ꯍꯣꯠꯅꯕ ꯁꯨꯞꯅꯒꯤ ꯑꯋꯥꯕ ꯑꯃꯗꯤ ꯇꯪꯗꯨ ꯂꯩꯇꯥꯗꯕ ꯍꯦꯟꯒꯠꯍꯟꯒꯅꯤ꯫ KNO, KNA-B Indo Burma ꯕꯣꯔꯗꯔꯗ ꯇꯥꯡꯈꯨꯜꯁꯤꯡꯅ ꯆꯁꯥꯠ ꯚꯤꯂꯦꯖꯕꯨ ꯃꯩ ꯊꯥꯅꯅꯕ ꯍꯣꯠꯅꯕꯕꯨ ꯑꯋꯥꯕꯒ ꯂꯣꯏꯅꯅ ꯌꯦꯡꯁꯤꯜꯂꯤ꯫ KNA-B ꯑꯩꯈꯣꯏꯒꯤ ꯃꯤꯁꯤꯡ ꯑꯃꯗꯤ ꯑꯦꯟꯁꯦꯁꯇ꯭ꯔꯦꯜ ꯂꯦꯟꯒꯤ ꯄ꯭ꯔꯣꯇꯦꯛ ꯇꯧꯒꯅꯤ, ꯑꯗꯨꯒ ꯇꯥꯡꯈꯨꯜ ꯑꯃꯗꯤ ꯀꯨꯀꯤ ꯕꯔꯃꯥꯗ ꯄꯨꯟꯅ ꯂꯩꯃꯤꯟꯅꯩ꯫ ꯃꯔꯝ ꯑꯁꯤꯅ ꯄꯤꯁꯐꯨꯜ ꯔꯤꯂꯦꯁꯟ ꯀꯥꯡꯂꯨꯞ ꯑꯅꯤꯃꯛꯀꯤꯗꯃꯛ ꯍꯦꯟꯅ ꯐꯒꯅꯤ꯫ ꯃꯩ ꯊꯥꯕ ꯑꯃꯗꯤ ꯌꯦꯛꯅꯕꯒꯤ ꯊꯧꯑꯣꯡꯁꯤꯡ ꯈꯨꯗꯛꯇ ꯂꯦꯞꯀꯗꯕꯅꯤ꯫ KNA-Bꯅ ꯑꯔꯣꯏꯕꯗ ꯍꯥꯏꯔꯤ, ꯈ꯭ꯔꯤꯁꯇꯤꯌꯥꯟ ꯀꯝꯃꯨꯅꯤꯇꯤꯁꯤꯡ ꯌꯦꯛꯅꯕꯒꯤ ꯐꯣꯔꯁꯁꯤꯡꯅ ꯊꯥꯛꯄ ꯊꯧꯖꯤꯟꯕꯒꯤ ꯂꯥꯡꯗ ꯊꯨꯗꯅꯕ ꯆꯦꯛꯁꯤꯟꯅ ꯂꯩꯐꯝ ꯊꯣꯛꯏ꯫ ꯑꯗꯨꯕꯨ KNA-Bꯒꯤ ꯑꯄꯤꯜ ꯑꯁꯤꯗ ꯂꯥꯛꯂꯤꯕ ꯋꯥꯍꯪꯗꯤ, KNA-Bꯅ ꯂꯤꯇꯥꯟꯒꯤ ꯊꯧꯗꯣꯛ ꯑꯁꯤ ꯇꯁꯦꯡꯅ ꯂꯣꯀꯦꯜ ꯗꯤꯁꯄ꯭ꯌꯨꯠ ꯑꯃꯅꯤ, ꯀꯝꯃꯨꯅꯦꯜ ꯀꯟꯐ꯭ꯂꯤꯛ ꯑꯃ ꯅꯠꯇꯦ ꯍꯥꯏꯔꯕꯗꯤ, ꯀꯔꯤꯒꯤ KNA-Bꯅ ꯃꯁꯤꯗ ꯑꯣꯐꯤꯁꯤꯌꯦꯜ ꯄ꯭ꯔꯦꯁ ꯔꯤꯂꯤꯖ ꯊꯣꯛꯂꯤꯕꯅꯣ? ꯑꯥꯔꯝ ꯒ꯭ꯔꯨꯞ ꯑꯃꯅ ꯀ꯭ꯂꯦꯔꯤꯐꯥꯏ, ꯃꯣꯅꯤꯇꯔ ꯑꯃꯗꯤ ꯃꯁꯤ ꯗꯤꯀ꯭ꯂꯦꯌꯔ ꯇꯧꯕ ꯗꯔꯀꯥꯔ ꯑꯣꯏꯅ ꯂꯧꯔꯤ ꯃꯗꯨꯗꯤ ꯃꯈꯣꯏꯒꯤ ꯃꯤꯁꯤꯡ ꯑꯃꯗꯤ ꯑꯦꯟꯁꯦꯁꯇ꯭ꯔꯦꯜ ꯂꯦꯟꯒꯤ ꯄ꯭ꯔꯣꯇꯦꯛ ꯇꯧꯒꯅꯤ꯫ ꯃꯁꯤꯗ ꯅꯦꯆꯔꯦꯜ ꯑꯣꯏꯅ ꯏꯁꯨ ꯑꯁꯤꯗ KNA(B)ꯒꯤ ꯏꯟꯚꯣꯜꯚꯃꯦꯟꯠꯒꯤ ꯋꯥꯍꯪ ꯊꯣꯛꯍꯜꯂꯤ꯫ ꯑꯁꯨꯝꯅ ꯂꯤꯇꯥꯟꯒꯤ ꯊꯧꯗꯣꯛ ꯑꯁꯤꯗ ꯀꯨꯀꯤꯁꯤꯡꯅꯁꯨ ꯅꯥꯒꯥꯁꯤꯡꯗ ꯑꯗꯨꯒ ꯅꯥꯒꯥꯁꯤꯡꯅꯁꯨ ꯀꯨꯀꯤꯁꯤꯡꯗ ꯃꯔꯥꯜ ꯁꯤꯅꯔꯤ꯫ ꯁꯣꯁꯤꯌꯦꯜ ꯃꯤꯗꯤꯌꯥꯗ ꯄ꯭ꯔꯣꯄꯦꯒꯟꯗꯥ ꯀꯌꯥ ꯁꯟꯗꯣꯛꯅꯔꯤ꯫ ꯃꯩꯔꯤꯛꯇꯒꯤ ꯃꯩꯖꯥꯎꯕꯤ ꯍꯧꯏ ꯍꯥꯏꯅꯕꯒꯨꯝ ꯂꯤꯇꯥꯟꯒꯤ ꯊꯧꯗꯣꯛꯁꯤ ꯑꯁꯨꯝ ꯆꯥꯎꯊꯣꯔꯛꯇꯨꯅ ꯑꯇꯣꯞꯄ ꯃꯐꯝ ꯀꯌꯥꯗ ꯁꯟꯗꯣꯔꯛꯄꯒꯤ ꯃꯤꯄꯥꯏꯅꯤꯡꯉꯥꯏ ꯑꯣꯏ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ ꯊꯥꯒꯠꯆꯔꯤ꯫